ꯁꯛꯄ, ꯆꯨꯈꯠꯄꯤꯒꯗꯕ, ꯇꯦꯡꯕꯥꯡꯕꯤꯒꯗꯕ, ꯇꯦꯡꯕꯥꯡꯕꯤꯒꯗꯕ ꯃꯌꯥꯝ, ꯃꯌꯥꯝ꯫ ꯃꯉꯥꯒ ꯃꯔꯤ ꯂꯩꯅꯅ ꯄꯥꯡꯊꯣꯛꯆꯒꯗꯧꯔꯤꯕ ꯊꯧꯔꯝꯁꯤꯕꯨ ꯍꯧꯕꯗꯒꯤ ꯂꯣꯏꯕ ꯐꯥꯎꯕ ꯇꯦꯛꯇ ꯀꯥꯏꯗꯅ ꯄꯥꯡꯊꯣꯛꯆꯕ ꯉꯝꯅꯅꯕꯒꯤꯗꯃꯛ ꯕꯤꯔꯤ ꯌꯥꯝꯗꯝ ꯑꯁꯤꯕꯨ ꯊꯥꯗꯣꯟ ꯕꯤꯔꯤꯕꯨ ꯃꯇꯤꯛ ꯃꯉꯥ ꯂꯩꯔꯕꯤ ꯏꯃꯥ ꯏꯕꯦꯝꯃꯒꯤ ꯈꯨꯌꯥ ꯊꯝꯕꯥꯜ ꯊꯥꯗ ꯄꯥꯡꯖꯗ꯭ꯔꯕꯒꯤ ꯊꯃꯣꯏꯗꯒꯤ ꯊꯣꯔꯛꯆꯕ ꯋꯥꯍꯩꯅ ꯈꯨꯠ ꯅꯧꯔꯕꯤ ꯂꯩꯔꯥꯡꯒꯤ ꯂꯩꯔꯨꯛ ꯃꯇꯝ ꯁꯤꯟꯗꯨꯅ ꯅꯣꯂꯨꯛ ꯆꯔꯟꯒꯤ ꯂꯩꯀꯠꯆꯔ ꯌꯥꯏꯐ ꯊꯧꯖꯥꯜ ꯅꯤꯖꯔꯤ ꯍꯥꯏ꯫ ꯀꯩꯊꯦꯜꯂꯥꯛꯄꯝ ꯗꯤꯅꯃꯅꯤ ꯁꯤꯡ, ꯗꯤꯔꯦꯛꯇꯔ, ꯑꯥꯔꯠꯁ ꯑꯣꯐ ꯊꯤꯡꯉꯦꯜ, ꯏꯀꯥꯏ ꯈꯨꯝꯅꯖꯔꯤꯕ ꯁ꯭ꯔꯤ ꯕꯤꯔꯕꯥ, ꯉꯁꯤꯒꯤ ꯄꯥꯡꯊꯣꯛꯆꯔꯤꯕ ꯑꯦꯁꯣꯁꯤꯌꯦꯠ ꯄ꯭ꯔꯣꯐꯦꯁꯔ ꯃꯅꯤꯄꯨꯔ ꯆꯦꯡꯁꯤꯡ ꯂꯤꯔꯤꯕ ꯇꯔꯥꯝꯅ ꯑꯣꯛꯆꯗꯨꯅ ꯏꯀꯥꯏ ꯈꯨꯝꯅꯖꯕ ꯎꯠꯆꯔꯤ ꯍꯥꯏꯅ ꯊꯝꯖꯔꯤ꯫ ꯇꯦꯜꯂꯕ ꯃꯤꯀꯨꯞꯁꯤꯗꯗꯤ ꯃꯤꯑꯣꯏꯅ ꯍꯪꯒꯠꯆꯔꯨꯕꯗꯤ ꯉꯝꯖꯔꯝꯂꯔꯣꯏꯗꯕ ꯏꯁꯥꯒꯤ ꯑꯆꯤꯟꯕ ꯀꯌꯥꯕꯨ ꯀꯥꯏꯊꯣꯛꯄꯤꯔꯒ ꯄꯔꯤꯁꯠ ꯑꯁꯤꯕꯨ ꯁꯧꯒꯠꯄꯤꯕꯒ ꯁꯥꯋꯥꯝ ꯖꯌꯟꯇꯤ ꯑꯩꯈꯣꯏꯅ ꯌꯥꯝꯅ ꯑꯊꯨꯕꯗ ꯑꯩꯈꯣꯏ ꯃꯃꯥꯡꯗ ꯒꯦꯁ ꯑꯣꯐ ꯑꯣꯅꯔꯁꯤ ꯃꯤ ꯑꯅꯤ ꯑꯩꯈꯣꯏ ꯐꯦꯜ ꯑꯣꯏꯔꯛꯄꯅꯤ꯫ ꯑꯃꯅ ꯑꯣꯖꯥ RK ꯅꯣꯕꯤꯟꯁꯅ ꯍꯥꯏꯖꯕꯅꯤ, ꯑꯃꯅ ꯑꯩꯈꯣꯏꯒꯤ ꯃꯌꯥꯝꯕꯝ ꯀ꯭ꯔꯤꯁꯅꯆꯟꯗ꯭ꯔ ꯍꯥꯏꯖꯕꯅꯤ꯫ ꯑꯣꯖꯥ ꯑꯅꯤꯁꯤ ꯑꯊꯨꯕꯒꯤ ꯑꯣꯖꯥꯒꯤꯗꯨ ꯂꯥꯏꯔꯦꯟꯖꯝ ꯍꯥꯏꯕ꯭ꯔꯥ? ꯃꯁꯥ ꯃꯁꯥꯒꯤ ꯊꯕꯛ ꯊꯣꯛꯂꯛꯄꯗꯒꯤ ꯂꯦꯡꯕꯤꯔꯛꯇꯗꯅ ꯈꯨꯗꯛꯇ ꯑꯩꯈꯣꯏꯅ ꯍꯥꯏꯖꯔꯨꯕꯗ ꯍꯔꯥꯎ ꯍꯔꯥꯎ ꯌꯥꯕꯤꯕ ꯑꯁꯤꯕꯨꯁꯨ ꯑꯩ ꯊꯃꯣꯏꯒꯤ ꯅꯣꯜꯂꯨꯛꯆꯕ ꯑꯃꯗꯤ ꯏꯀꯥꯏ ꯈꯨꯝꯅꯖꯕ ꯎꯠꯆꯔꯤ꯫ ꯑꯏꯕꯁꯨ ꯃꯔꯥꯡ ꯀꯥꯏꯗꯦ, ꯑꯄꯥꯕꯁꯨ ꯃꯔꯥꯡ ꯀꯥꯏꯗꯦ꯫ ꯑꯗꯨꯅ ꯑꯩꯈꯣꯏꯅ ꯌꯥꯝꯅ ꯋꯥꯅ ꯁꯥꯍꯤꯇ꯭ꯌꯒꯤ ꯊꯧꯔꯝ ꯑꯁꯤ ꯄꯥꯡꯊꯣꯛꯅꯕꯁꯨ ꯍꯣꯠꯅꯖꯩ꯫ ꯑꯗꯨꯒ ꯁꯥꯍꯤꯇ꯭ꯌ ꯍꯥꯏꯕꯁꯤ ꯈꯨꯟꯅꯥꯏ ꯑꯃ ꯄꯥꯜꯂꯕꯗꯤ ꯁꯥꯍꯤꯇ꯭ꯌ ꯍꯥꯏꯕꯁꯤ ꯂꯩꯇꯕ ꯌꯥꯗꯕ ꯃꯆꯜ ꯑꯃ ꯑꯣꯏꯕꯅꯤꯅ, ꯁꯥꯍꯤꯇ꯭ꯌ ꯄꯔꯤꯁꯠ ꯑꯃ ꯇꯤꯡ ꯇꯤꯡ ꯂꯥꯎꯅ ꯍꯤꯡꯍꯜꯂꯒ ꯊꯝꯕꯒꯤ ꯇꯉꯥꯏꯐꯗꯕ ꯂꯩꯕꯗꯒꯤ ꯑꯩꯈꯣꯏ ꯗꯤꯕꯥꯡꯗ ꯂꯩꯖꯔꯤꯕ ꯑꯩꯈꯣꯏ ꯈꯔꯅ ꯌꯥꯝꯅ ꯋꯥꯅ ꯍꯣꯠꯅꯖꯗꯨꯅ ꯍꯤꯡꯅꯅꯕ ꯍꯣꯠꯅꯖꯕꯅꯤ꯫ ꯑꯗꯨ ꯂꯥꯏꯔꯤꯛꯁꯤꯗ ꯑꯩꯈꯣꯏꯅ ꯍꯥꯞꯅꯕ ꯍꯣꯠꯅꯖꯩ꯫ ꯑꯗꯨꯒ ꯕꯅꯥꯟꯒꯤ ꯀꯥꯡꯂꯣꯟꯁꯤꯒꯤ ꯃꯇꯥꯡꯁꯤꯗ ꯑꯃꯨꯛ ꯀꯃꯥꯏꯅ ꯇꯧꯕꯤꯒꯦꯕꯨ, ꯃꯩꯇꯩꯂꯣꯟꯁꯤ ꯕꯅꯥꯟ ꯌꯥꯝꯅ ꯌꯥꯝꯃꯤ꯫ ꯀꯔꯤꯒꯤꯅꯣ ꯍꯥꯏꯔ ꯃꯁꯤ ꯍꯧꯖꯤꯛꯐꯥꯎꯗ ꯍꯥꯟꯅꯗꯒꯤ ꯍꯧꯅ ꯕꯅꯥꯟꯒꯤ ꯌꯨꯅꯤꯐꯣꯔꯝ ꯑꯃ ꯁꯥꯒꯠꯄꯁꯤ ꯉꯁꯤꯐꯥꯎ ꯉꯝꯗꯅ ꯂꯩ꯫ ꯁꯥꯍꯤꯇ꯭ꯌ ꯄꯔꯤꯁꯠꯀꯤ ꯕꯅꯥꯟ, ꯅꯣꯡꯃꯒꯤ ꯕꯅꯥꯟ, ꯑꯗꯒꯤ ꯈꯕꯔꯒꯤ ꯕꯅꯥꯟ ꯍꯥꯏꯗꯅ ꯃꯁꯤ ꯕꯅꯥꯟꯁꯤ ꯀꯅꯥꯒꯨꯝꯕ ꯅꯩꯅꯔꯣꯏꯁꯤꯡꯅ ꯕꯅꯥꯟꯕꯨ ꯑꯍꯨꯝ ꯊꯣꯛꯅ ꯈꯥꯏꯗꯣꯛꯏ꯫ ꯃꯤꯌꯥꯝꯗ ꯇꯥꯡꯅ ꯇꯥꯍꯟꯖꯔꯤ꯫ ꯃꯉꯥꯗ ꯃꯆꯤꯟ ꯃꯅꯥꯎ ꯃꯔꯤꯒꯤ ꯃꯅꯨꯡꯗ ꯈ꯭ꯋꯥꯏꯒꯤ ꯑꯇꯣꯟꯕ ꯑꯣꯏꯅ ꯁꯣꯔꯣꯛ ꯑꯍꯤꯡꯒꯤ ꯈꯨꯅꯤꯡꯊꯦꯛ ꯀꯪꯂꯪꯒꯥꯗ ꯇꯥꯏꯕꯪ ꯈꯣꯡꯗꯥꯔꯛꯏ꯫ ꯑꯄꯣꯛꯄꯒꯤ ꯃꯤꯡꯅ ꯁꯋꯥꯏꯖꯝ ꯃꯩꯄꯥꯛ ꯑꯃꯁꯨꯡ ꯑꯄꯣꯛꯄꯤꯒꯤ ꯃꯤꯡꯅ ꯁꯋꯥꯏꯖꯝ ꯑꯣꯡꯕꯤ ꯊꯝꯕꯥꯜ ꯗꯦꯕꯤ ꯀꯧꯏ꯫ ꯑꯍꯜꯁꯤꯡꯗꯤ ꯀꯁꯥꯔꯒꯤ ꯕꯥꯝ ꯃꯅꯨꯡ ꯈꯨꯟꯗꯒꯤ ꯈꯨꯟ ꯍꯣꯡꯂꯛꯄꯅꯤ꯫ ꯃꯁꯥꯒꯤ ꯆꯍꯤ 12 ꯁꯨꯔꯛꯄꯗꯒꯤ ꯁꯣꯔꯣ ꯑꯇꯤꯟꯒꯤ ꯈꯨꯅꯧꯗ ꯂꯩꯕ ꯃꯩꯁꯅꯥꯝ ꯑꯣꯖꯥ ꯃꯆꯤꯟ ꯃꯅꯥꯎ ꯕꯕꯥꯆꯥ ꯁꯤꯡꯍ ꯑꯃꯁꯨꯡ ꯂꯥꯜ ꯁꯤꯡꯍ ꯑꯅꯤꯒꯤ ꯌꯨꯝꯗ ꯆꯍꯤ 10ꯃꯨꯛ ꯂꯩꯗꯨꯅ ꯄꯨꯡꯒꯤ ꯃꯍꯩ ꯑꯁꯤ ꯇꯝꯕ ꯍꯧꯔꯛꯏ꯫ ꯃꯁꯥꯒꯤ ꯆꯍꯤ 25 ꯁꯨꯔꯛꯄꯗ ꯕꯥꯕꯨꯄꯔꯥ ꯖꯤꯔꯤꯕꯥꯝꯗ ꯂꯩꯕ ꯁꯥꯒꯄꯝ ꯆꯥꯏꯄꯣꯏ ꯁꯤꯡꯍꯗ ꯆꯍꯤ 10ꯃꯨꯛ ꯄꯨꯡꯒꯤ ꯁꯤꯟꯐꯝ ꯑꯁꯤ ꯃꯈꯥ ꯇꯝꯃꯤ꯫ ꯃꯇꯨꯡꯗ ꯐꯛꯂꯥꯡꯕꯝ ꯑꯣꯖꯥ ꯒꯧꯔꯣ ꯁꯤꯡꯍ ꯗꯤꯕꯣꯡ ꯖꯤꯔꯤꯕꯥꯝꯗ ꯂꯩꯕꯒꯤ ꯃꯐꯝꯗꯒꯤ ꯆꯍꯤ 3 ꯑꯃꯒꯁꯨ ꯇꯝꯗꯨꯅ ꯃꯄꯨꯡ ꯐꯥꯕ ꯄꯨꯡꯒꯤ ꯑꯣꯖꯥ ꯑꯣꯏꯔꯛꯈꯤ꯫ ꯏꯪ 1991ꯗ ꯖꯤꯔꯤ ꯀꯁꯥꯔ ꯑꯄꯨꯟꯕꯒꯤ ꯑꯣꯏꯅ ꯃꯣꯏꯔꯥꯡꯊꯦꯝ ꯑꯣꯡꯕꯤ ꯃꯙꯨꯃꯇꯤ ꯄꯨꯡ ꯆꯣꯂꯣꯝ ꯀꯝꯄꯤꯇꯤꯁꯟ ꯑꯃ ꯄꯥꯡꯊꯣꯛꯈꯤ꯫ ꯃꯗꯨꯗ ꯑꯣꯖꯥꯅ ꯃꯥꯒꯤ ꯇꯥꯛꯄꯤꯔꯛꯄ ꯑꯣꯖꯥ ꯃꯩꯁꯅꯥꯝ ꯂꯥꯜ ꯁꯤꯡꯍꯒꯤ ꯑꯄꯨꯟꯕ ꯈꯨꯠꯄꯨꯅ ꯃꯀꯣꯛ ꯇꯥꯈꯤ ꯍꯥꯏꯅ ꯑꯣꯖꯥꯅ ꯋꯥꯔꯤ ꯇꯧꯕꯤ꯫ ꯃꯁꯥꯒꯤ ꯆꯍꯤ 21 ꯆꯪꯂꯛꯄ ꯃꯇꯝꯗ ꯀꯪꯂꯪꯒꯥꯗ ꯂꯩꯕꯤ ꯉꯥꯊꯦꯝ ꯅꯤꯉꯣꯜ ꯊꯝꯆꯦꯠꯂꯩ ꯗꯦꯕꯤꯒ ꯌꯨꯝꯕꯥ ꯂꯝꯕꯤꯗ ꯈꯣꯡꯗꯥꯗꯨꯅ ꯃꯆꯥ ꯅꯤꯉꯣꯜ ꯑꯅꯤ, ꯄꯤꯕꯥ ꯑꯅꯤꯒꯤ ꯃꯄꯥ ꯑꯣꯏꯔꯤ꯫ ꯍꯧꯖꯤꯛ ꯍꯧꯖꯤꯛ ꯃꯆꯥꯅꯨꯄꯥ ꯑꯇꯣꯝꯕ ꯏꯕꯣꯆꯥꯒ ꯂꯩꯃꯤꯟꯅꯔꯤ꯫ ꯑꯣꯖꯥꯅ ꯅꯠ ꯁꯪꯀꯤꯔꯇꯟꯗ ꯇꯧꯕꯤꯔꯤꯕ ꯈꯨꯗꯣꯜꯕꯨ ꯁꯛꯈꯪꯖꯕ ꯑꯣꯏꯅ ꯃꯅꯤꯄꯨꯔꯤ ꯁꯥꯍꯤꯇ꯭ꯌ ꯄꯔꯤꯁꯠ ꯖꯤꯔꯤꯕꯥꯝꯒꯤ 52ꯁꯨꯕ ꯆꯍꯤꯒꯤ ꯃꯤꯐꯝꯂꯦꯟ ꯑꯁꯤꯗ ꯊꯣꯛꯆꯣꯝ ꯗꯌꯥꯅꯤꯙꯤ ꯅꯤꯡꯁꯤꯡ ꯅꯠ ꯁꯪꯀꯤꯔꯇꯟ ꯃꯅꯥ 2025 ꯑꯁꯤ ꯄꯤꯗꯨꯅ ꯑꯣꯖꯥꯕꯨ ꯏꯀꯥꯏ ꯈꯨꯝꯅꯕ ꯎꯠꯆꯔꯤ꯫ ꯊꯣꯛꯆꯣꯝ ꯗꯌꯥꯅꯤꯙꯤ ꯅꯤꯡꯁꯤꯡ ꯅꯠ ꯃꯁꯥꯒꯤ ꯆꯍꯤ 18 ꯁꯨꯕꯗ ꯃꯁꯥꯅ ꯏꯖꯕ ꯁꯩꯔꯦꯡꯒꯤ ꯂꯥꯏꯔꯤꯛ ꯁꯝꯖꯤꯔꯛꯀꯤ ꯅꯥꯆꯣꯝ ꯀꯧꯕ ꯁꯩꯔꯦꯡ ꯂꯥꯏꯔꯤꯛ ꯐꯣꯡꯕ ꯍꯧꯈꯤ꯫ ꯃꯇꯨꯡꯗ ꯋꯥꯔꯤ ꯃꯆꯥꯒꯤ ꯂꯥꯏꯔꯤꯛ ꯑꯃ, ꯁꯥꯒꯩ ꯁꯂꯥꯏꯒꯤ ꯑꯣꯏꯕ ꯂꯥꯏꯔꯤꯛ ꯑꯃ, ꯁꯩꯔꯦꯡꯒꯤ ꯂꯥꯏꯔꯤꯛ ꯑꯃ ꯑꯃꯁꯨꯡ ꯑꯉꯥꯡꯒꯤ ꯃꯩꯇꯩ ꯃꯌꯦꯛꯀꯤ ꯂꯥꯏꯔꯤꯛ ꯐꯣꯡꯗꯨꯅ ꯈꯨꯟꯅꯥꯏꯗ ꯈꯨꯗꯣꯜ ꯇꯧꯈ꯭ꯔꯦ꯫ ꯏꯪ 2004ꯗ ꯂꯤꯁꯥꯝꯅ ꯄꯤꯕ ꯆꯤꯉꯨ ꯃꯥꯏꯆꯧ ꯈꯣꯡꯅꯥꯡ ꯊꯥꯕ ꯑꯦꯋꯥꯔꯗ ꯐꯪꯈ꯭ꯔꯦ꯫ ꯂꯣꯏꯅꯅ ꯃꯅꯤꯄꯨꯔ ꯁꯔꯀꯥꯔꯅ ꯑꯐꯕ ꯑꯣꯖꯥꯁꯤꯡꯗ ꯄꯤꯕ ꯃꯅꯥ ꯕꯦꯁ ꯇꯤꯆꯔꯁ ꯑꯦꯋꯥꯔꯗ 2012 ꯑꯃꯁꯨꯡ R.K. Sanatombi Devi ꯕꯦꯁ ꯇꯤꯆꯔ ꯑꯦꯋꯥꯔꯗ 2018 ꯏꯪꯗ ꯐꯪꯈ꯭ꯔꯦ꯫ ꯂꯣꯏꯅꯅ ꯚꯥꯔꯇꯤꯌ ꯗꯂꯤꯠ ꯁꯥꯍꯤꯇ꯭ꯌ ꯑꯦꯀꯥꯗꯃꯤ ꯅ꯭ꯌꯨ ꯗꯦꯜꯂꯤꯅ ꯄꯤꯕ ꯗꯥꯛꯇꯔ ꯑꯝꯕꯦꯗꯀꯔ ꯐꯦꯂꯣꯁꯤꯞ ꯑꯦꯋꯥꯔꯗ 2009ꯁꯨ ꯐꯪꯈ꯭ꯔꯦ꯫ ꯑꯏꯕ ꯑꯁꯤꯅ ꯈꯨꯟꯅꯥꯏꯗ ꯇꯧꯕꯤꯔꯤꯕ ꯈꯨꯗꯣꯜꯕꯨ ꯏꯀꯥꯏ ꯈꯨꯝꯅꯖꯕ ꯑꯣꯏꯅ ꯃꯅꯤꯄꯨꯔꯤ ꯁꯥꯍꯤꯇ꯭ꯌ ꯄꯔꯤꯁꯠ ꯖꯤꯔꯤꯕꯥꯝꯅ ꯆꯠꯂꯤꯕ ꯆꯍꯤ 2025 ꯑꯁꯤꯗ ꯃꯣꯏꯔꯥꯡꯊꯦꯝ ꯆꯨꯔꯥꯃꯣꯍꯟ ꯅꯤꯡꯁꯤꯡ ꯁꯥꯍꯤꯇ꯭ꯌ ꯃꯅꯥ 2005 ꯑꯁꯤ ꯄꯤꯖꯗꯨꯅ ꯑꯏꯕ ꯑꯁꯤꯕꯨ ꯏꯀꯥꯏ ꯈꯨꯝꯅꯖꯔꯤ꯫ ꯂꯩꯕꯅ ꯃꯇꯝ ꯁꯥꯡꯅ ꯈꯣꯔꯤꯔꯣꯜꯒꯤ ꯂꯝꯗ ꯇꯧꯕꯤ꯫ ꯑꯣꯖꯥ, ꯁꯣꯝꯗ ꯌꯦꯡꯕꯤꯔꯣ, ꯑꯣꯖꯥ꯫ ꯍꯥꯏꯕꯤꯌꯨ꯫ ꯉꯁꯤ ꯍꯣꯜꯁꯤꯒꯤ ꯂꯩꯇꯦꯡꯕꯤꯕ ꯃꯇꯨꯡꯗ ꯍꯣꯜꯁꯤ ꯌꯥꯝ ꯅꯨꯡꯉꯥꯏꯔꯦ꯫ ꯉꯁꯤꯒꯤ ꯆꯨꯔꯥꯃꯣꯍꯟꯒꯤ ꯅꯤꯡꯁꯤꯡ ꯃꯅꯥ ꯒꯨꯝꯕ ꯑꯍꯟꯁꯤꯡꯒꯤ ꯃꯅꯥ ꯄꯤꯕꯁꯤꯗ ꯑꯩ ꯌꯥꯝ ꯍꯔꯥꯎꯔꯦ꯫ ꯆꯍꯤ ꯆꯍꯤꯒꯤ ꯑꯣꯏꯕ ꯑꯁꯤꯒꯨꯝꯕ ꯄ꯭ꯔꯣꯒ꯭ꯔꯥꯝꯁꯤ ꯄꯥꯡꯊꯣꯛꯄ ꯑꯣꯏꯕ ꯑꯣꯏꯁꯅꯨ ꯍꯥꯏꯅ ꯇꯧꯔꯒ ꯑꯩ ꯊꯝꯖꯅꯤꯡꯉꯤ꯫ ꯃꯐꯝꯁꯨ ꯏꯀꯥꯏ ꯈꯨꯝꯅꯕ ꯂꯣꯏꯅꯅ ꯊꯝꯖꯔꯤ꯫ ꯑꯩꯈꯣꯏꯒꯤ ꯉꯁꯤ ꯊꯤꯟꯕꯤꯔꯤꯕ ꯄ꯭ꯔꯣꯒ꯭ꯔꯥꯝ ꯌꯥꯝ ꯊꯋꯥꯏ ꯌꯥꯎꯅ ꯂꯥꯛꯄꯤꯗꯨꯅ ꯑꯩꯈꯣꯏ ꯖꯤꯔꯤꯕꯥꯝ, ꯄꯤꯛꯈ꯭ꯔꯕ ꯖꯤꯔꯤꯕꯥꯝꯗ ꯄ꯭ꯔꯣꯒ꯭ꯔꯥꯝ ꯑꯃ ꯁꯥꯍꯤꯇ꯭ꯌꯒꯤ ꯇꯧꯕꯁꯤ ꯃꯤ ꯑꯃꯅ ꯃꯤ 100ꯒ ꯃꯥꯜꯂꯤ꯫ ꯐꯣꯡꯈ꯭ꯔꯕ ꯂꯥꯏꯔꯤꯛꯁꯤꯡ: ꯑꯍꯥꯟꯕ, ꯑꯩꯒꯤ ꯀꯔꯤ ꯏꯔꯥꯜꯅꯣ, ꯁꯩꯔꯦꯡ ꯃꯔꯤ꯫ ꯑꯅꯤꯁꯨꯕ, ꯑꯕꯗꯨꯜ ꯃꯥꯂꯤꯛꯀꯤ ꯈꯣꯝꯖꯤꯟꯕ ꯋꯥꯔꯤ ꯃꯆꯥ, ꯃꯅꯤꯄꯨꯔꯤꯗ ꯍꯟꯗꯣꯛꯄ꯫ ꯑꯍꯨꯝꯁꯨꯕ, ꯅꯤꯉꯣꯝꯕꯝ ꯁꯨꯅꯤꯇꯥꯒꯤ ꯋꯥꯔꯤ ꯃꯆꯥ, ꯑꯀꯥꯏꯕ ꯂꯤꯛꯂꯤ, ꯚꯉꯥ ꯇꯥꯄꯣꯟ, ꯑꯁꯥꯃꯤꯌꯥꯗ ꯍꯟꯗꯣꯛꯄ꯫ ꯃꯔꯤꯁꯨꯕ, ꯏꯒꯤ ꯈꯣꯡꯒꯨꯜ, ꯂꯝꯀꯣꯏ ꯋꯥꯔꯤ꯫ ꯃꯉꯥꯁꯨꯕ, ꯅꯣꯡꯄꯣꯛꯀꯤ ꯈꯣꯟꯖꯦꯜ, ꯀꯝꯄꯥꯏ ꯀꯩꯁꯨꯝ꯫ ꯑꯏꯕꯒꯤ ꯐꯪꯈ꯭ꯔꯕ ꯃꯅꯥ ꯃꯊꯨꯝ: ꯃꯤꯊꯣꯏ ꯊꯧꯒꯜ ꯈꯣꯡꯉꯥꯡ ꯃꯤꯡꯊꯣꯜ, 2024, ꯑꯄꯨꯟꯕ ꯈꯣꯔꯤꯔꯣꯜ ꯃꯥꯂꯦꯝꯒꯤ ꯂꯨꯞꯅ ꯑꯩꯒꯤ ꯀꯔꯤ ꯏꯔꯥꯜꯅꯣ ꯍꯥꯏꯕ ꯁꯩꯔꯦꯡ ꯂꯥꯏꯔꯤꯛ ꯑꯁꯤꯗ ꯄꯤꯕꯅꯤ꯫ ꯑꯏꯕꯤꯅ ꯁꯝꯅꯔꯤꯕ ꯂꯨꯞꯁꯤꯡ: ꯂꯥꯏꯐ ꯃꯦꯝꯕꯔ, ꯃꯅꯤꯄꯨꯔꯤ ꯁꯥꯍꯤꯇ꯭ꯌ ꯄꯔꯤꯁꯗ, ꯑꯁꯥꯝ; ꯂꯥꯏꯐ ꯃꯦꯝꯕꯔ, ꯑꯁꯥꯝ ꯁꯥꯍꯤꯇ꯭ꯌ ꯁꯚꯥ; member, short story society, India; donor member, ꯑꯄꯨꯟꯕ ꯃꯩꯔꯥ ꯄꯥꯏꯕꯤ ꯂꯨꯞ, ꯕ꯭ꯔꯍ꯭ꯃꯄꯨꯇ꯭ꯔ ꯚꯦꯂꯤ, ꯑꯁꯥꯝ꯫ ꯏꯒꯤ ꯈꯣꯡꯒꯨꯜ ꯂꯤꯕ ꯍꯥꯏꯕ ꯂꯝꯀꯣꯏ ꯋꯥꯔꯤ ꯑꯁꯤ ꯑꯅꯧꯕ ꯃꯈꯜꯒꯤ ꯃꯍꯥꯎ ꯄꯤꯕꯇ ꯅꯠꯇꯅ, ꯃꯤꯑꯣꯏꯕꯒꯤ ꯅꯨꯡꯁꯤ ꯃꯔꯤ ꯁꯥꯒꯠꯇꯨꯅ ꯃꯤꯑꯣꯏꯕ ꯈꯨꯟꯅꯥꯏꯗ ꯇꯪꯗꯨ ꯂꯩꯇꯥꯅ ꯂꯩꯅꯕ ꯄꯥꯎꯖꯦꯜ ꯄꯤꯕ ꯉꯝꯕ ꯂꯥꯏꯔꯤꯛ ꯑꯣꯏꯕꯅ, ꯆꯍꯤ ꯑꯁꯤꯒꯤ ꯑꯣꯏꯅ ꯈ꯭ꯋꯥꯏꯗꯒꯤ ꯑꯐꯕ ꯂꯥꯏꯔꯤꯛ ꯑꯣꯏꯅ ꯈꯟꯒꯠꯆꯗꯨꯅ, ꯁꯤꯅꯥꯝ ꯇꯣꯅꯨ ꯕꯥꯕꯨ ꯅꯤꯡꯁꯤꯡ ꯃꯅꯥ, ꯁꯤꯅꯥꯝ ꯇꯣꯅꯨ ꯕꯥꯕꯨ ꯅꯤꯡꯁꯤꯡ ꯁꯥꯍꯤꯇ꯭ꯌ ꯃꯅꯥ 2025 ꯑꯁꯤ ꯃꯅꯤꯄꯨꯔꯤ ꯁꯥꯍꯤꯇ꯭ꯌ ꯄꯔꯤꯁꯗ ꯖꯤꯔꯤꯕꯥꯝꯒꯤ 52ꯁꯨꯕ ꯆꯍꯤꯒꯤ ꯃꯤꯐꯝꯂꯦꯟ ꯐꯦꯕ꯭ꯔꯨꯋꯥꯔꯤꯒꯤ ꯇꯥꯡ 23, 2025 ꯏꯪ ꯅꯣꯡꯃꯥꯏꯖꯤꯡ ꯅꯨꯃꯤꯠꯇ ꯖꯤꯔꯤ ꯏꯃꯥ ꯃꯩꯔꯥ ꯄꯥꯏꯕꯤ ꯑꯄꯨꯟꯕ ꯂꯨꯞ ꯏꯝꯐꯥꯜꯒꯤ ꯍꯣꯜꯗ ꯄꯥꯡꯊꯣꯛꯄ ꯑꯁꯤꯗ ꯂꯥꯟꯊꯣꯛꯆꯔꯤ꯫ ꯁꯥꯍꯤꯇ꯭ꯌ ꯄꯔꯤꯁꯗ ꯖꯤꯔꯤꯕꯥꯝꯒꯤ ꯖꯦꯅꯔꯦꯜ ꯁꯦꯀ꯭ꯔꯦꯇꯔꯤꯅꯤ꯫ ꯑꯍꯥꯟꯕꯃꯛꯇꯗ ꯑꯩꯅ ꯑꯩꯈꯣꯏꯒꯤ ꯃꯅꯤꯄꯨꯔꯒꯤ ꯉꯝꯈꯩ ꯉꯥꯛꯄꯗ ꯊꯋꯥꯏꯅ ꯈꯣꯟꯊꯥ ꯄꯤꯈ꯭ꯔꯕ ꯑꯗꯨꯒꯨꯝꯂꯕ ꯊꯧꯅꯥ ꯐꯔꯕ ꯂꯥꯏꯑꯣꯏꯔꯕ ꯏꯆꯤꯟ ꯏꯅꯥꯎ ꯃꯔꯨꯞ ꯃꯄꯥꯡ ꯄꯨꯝꯅꯃꯛꯄꯨ ꯑꯩꯅ ꯑꯍꯥꯟꯕꯃꯛꯇꯗ ꯊꯃꯣꯏꯒꯤ ꯁꯦꯡꯉꯕ ꯁ꯭ꯔꯙꯥꯟꯖꯂꯤ ꯄꯤꯖꯒꯦ꯫ ꯉꯁꯤ ꯑꯩꯈꯣꯏ ꯃꯅꯤꯄꯨꯔꯤ ꯁꯥꯍꯤꯇ꯭ꯌ ꯄꯔꯤꯁꯗ ꯖꯤꯔꯤꯕꯥꯝꯒꯤ 52ꯁꯨꯕ ꯀꯨꯝꯑꯣꯟ ꯄꯥꯂꯣꯟꯅꯤ꯫ ꯑꯗꯨꯒ ꯍꯥꯏꯔꯤꯕ ꯅꯨꯃꯤꯠ ꯑꯁꯤꯗ ꯑꯩꯈꯣꯏꯅ ꯇꯣꯉꯥꯟ ꯇꯣꯉꯥꯟꯕ ꯃꯅꯥ ꯑꯍꯨꯝ, ꯑꯩꯈꯣꯏꯅ ꯀꯩꯅꯣ ꯇꯧꯖꯩ꯫ ꯑꯃꯅ ꯆꯨꯔꯥꯃꯣꯍꯣꯟ ꯅꯤꯡꯁꯤꯡ ꯁꯥꯍꯤꯇ꯭ꯌꯒꯤ ꯃꯅꯥ, ꯑꯃꯅ ꯊꯣꯛꯆꯣꯝ ꯗꯌꯥꯅꯤꯙꯤ ꯅꯤꯡꯁꯤꯡ ꯅꯥꯇ꯭ꯌ ꯁꯪꯒꯤꯇ ꯃꯅꯥ, ꯑꯗꯨꯒ ꯑꯇꯣꯞꯄ ꯑꯃꯅ ꯁꯤꯅꯥꯝ ꯇꯅꯨꯕꯥꯕꯨ ꯅꯤꯡꯁꯤꯡ ꯁꯥꯍꯤꯇ꯭ꯌꯒꯤ ꯃꯅꯥ ꯍꯥꯏꯗꯅ ꯑꯩꯈꯣꯏ ꯇꯣꯉꯥꯟ ꯇꯣꯉꯥꯟꯕ ꯃꯅꯥ ꯑꯍꯨꯝꯈꯛ ꯊꯝꯖꯩ꯫ ꯃꯅꯥ ꯑꯅꯤ ꯑꯃꯗꯤ ꯖꯤꯔꯤꯕꯥꯝꯗ ꯀꯟꯐꯥꯏꯟ ꯇꯧꯕꯅꯤ꯫ ꯑꯩꯈꯣꯏꯒꯤ ꯀꯩꯅꯣꯒ, ꯁꯤꯅꯥꯝ ꯇꯅꯨꯕꯥꯕꯨ ꯅꯤꯡꯁꯤꯡ ꯁꯥꯍꯤꯇ꯭ꯌꯒꯤ ꯃꯅꯥ ꯑꯁꯤꯃꯠꯇꯗꯤ ꯑꯩꯈꯣꯏ ꯃꯅꯤꯄꯨꯔꯒꯤ ꯃꯤꯇꯩꯅ ꯇꯥꯕ ꯂꯝꯗ ꯑꯦꯅꯤ ꯃꯩꯇꯩ ꯑꯃꯅ ꯏꯔꯛꯄ ꯂꯥꯏꯔꯤꯛ ꯑꯐꯕ ꯈꯜꯂꯒ ꯑꯩꯈꯣꯏꯅ ꯃꯅꯥ ꯑꯁꯤ ꯄꯤꯅꯕ ꯊꯧꯔꯥꯡ ꯇꯧꯖꯕꯅꯤ꯫ ꯍꯥꯏꯔꯤꯕ ꯃꯅꯥ ꯑꯁꯤ ꯍꯟꯗꯛ ꯆꯍꯤꯒꯤ ꯆꯠꯂꯤꯕ ꯆꯍꯤꯁꯤꯗꯩꯁꯨ ꯍꯧꯗꯣꯛꯆꯕꯅꯤ꯫ ꯉꯁꯤꯒꯤ ꯊꯧꯔꯝ ꯑꯁꯤꯗ ꯑꯩꯈꯣꯏꯅ ꯃꯄꯨꯡ ꯑꯣꯏꯅ ꯑꯩꯈꯣꯏ ꯄꯥꯡꯊꯣꯛꯏꯕ ꯊꯧꯔꯝꯁꯤꯡꯗꯤ ꯑꯩꯈꯣꯏ ꯀꯕꯤ ꯁꯝꯃꯦꯂꯟ ꯇꯧꯕ, ꯑꯗꯨꯒ ꯆꯍꯤꯒꯤ ꯆꯀꯥ ꯆꯥꯗꯤꯡ ꯄꯥꯟꯗꯨꯅ ꯆꯍꯤꯒꯤ ꯃꯤꯐꯝ ꯇꯧꯕ, ꯑꯗꯣ ꯆꯍꯤ ꯑꯍꯨꯝ ꯑꯍꯨꯝ ꯄꯨꯕꯅꯤ ꯑꯩꯈꯣꯏꯒꯤ ꯑꯣꯔꯒꯅꯥꯏꯖꯦꯁꯟꯁꯤ꯫ ꯑꯗꯣ ꯍꯟꯗꯛ ꯆꯍꯤꯁꯤꯗ ꯑꯩꯈꯣꯏ ꯁꯦꯀ꯭ꯔꯦꯇꯔꯤ ꯄ꯭ꯔꯁꯤꯗꯦꯟꯠꯁꯤ ꯁꯤꯟꯒꯗꯕꯅꯤ꯫ ꯑꯗꯨꯅ ꯃꯔꯨꯞ ꯑꯣꯏꯅ ꯑꯩꯅ ꯃꯌꯥꯝꯗ ꯑꯩꯒꯤ ꯑꯄꯤꯜ ꯍꯥꯏꯇꯥꯔꯦ, ꯑꯩꯈꯣꯏ ꯖꯤꯔꯤꯕꯥꯝꯁꯤ ꯃꯅꯤꯄꯨꯔꯒꯤ ꯀꯦꯄꯤꯇꯦꯜ ꯁꯤꯇꯤ ꯑꯣꯏꯔꯤꯕ ꯏꯝꯐꯥꯜꯗꯒꯤ ꯀꯤꯂꯣꯃꯤꯇꯔ 220 ꯍꯦꯟꯅ ꯂꯥꯞꯅ ꯂꯩꯕ ꯃꯐꯝꯅꯤꯅ, ꯏꯝꯐꯥꯜ ꯃꯌꯣꯜ ꯂꯝꯗ ꯂꯩꯔꯤꯕ ꯑꯏꯕ ꯑꯏꯕꯤꯁꯤꯡꯒ ꯑꯩꯈꯣꯏꯒꯤ ꯖꯤꯔꯤꯗ ꯂꯩꯔꯤꯕ ꯑꯏꯕ ꯑꯏꯕꯤꯁꯤꯡꯒ ꯁꯝꯅꯕꯒꯤ ꯆꯥꯡꯁꯤ ꯌꯥꯝꯅ ꯋꯥꯠꯂꯤ꯫ ꯃꯔꯨꯑꯣꯏꯅ ꯑꯩꯈꯣꯏ ꯖꯤꯔꯤꯕꯥꯝꯗ ꯂꯩꯖꯔꯤꯕ ꯑꯏꯕ ꯑꯏꯕꯤꯁꯤꯡꯒꯤ ꯏꯔꯤꯕꯒꯤ ꯊꯥꯛ ꯑꯁꯤꯁꯨ ꯌꯥꯝꯅ ꯍꯟꯊꯕ ꯊꯥꯛꯇ ꯂꯩꯔꯤ ꯍꯥꯏꯖꯅꯤꯡꯏ꯫ ꯏꯝꯐꯥꯜꯒꯤ ꯃꯌꯣꯜ ꯂꯝꯗ ꯂꯩꯔꯤꯕ ꯃꯤꯁꯤꯡꯁꯤꯅ ꯏꯔꯤꯕ ꯊꯥꯛꯁꯤꯒ ꯖꯤꯔꯤꯕꯥꯝꯗ ꯂꯩꯔꯤꯕ ꯑꯩꯈꯣꯏ ꯑꯏꯕ ꯑꯏꯕꯤꯁꯤꯡꯅ ꯏꯔꯤꯕ ꯊꯥꯛꯁꯤꯒ ꯌꯥꯝꯅ ꯍꯟꯊꯕ ꯊꯥꯛꯇ ꯂꯩꯔꯤ꯫ ꯃꯁꯤꯒꯤꯁꯤ ꯑꯩꯈꯣꯏꯅ ꯊꯥꯛꯁꯤ ꯀꯃꯥꯏꯅ ꯇꯧꯗꯅ ꯋꯥꯡꯈꯠꯍꯟꯒꯗꯒꯦ, ꯀꯃꯥꯏꯅ ꯇꯧꯗꯅ ꯍꯥꯏꯔꯤꯕ ꯊꯥꯛ ꯑꯁꯤ ꯃꯥꯟꯅꯍꯟꯒꯗꯒꯦ ꯍꯥꯏꯕ ꯋꯥꯈꯜꯂꯣꯟꯁꯤꯗ ꯑꯩꯈꯣꯏ ꯄꯔꯤꯁꯠꯁꯤꯅ ꯁꯨꯝ ꯆꯪꯁꯤꯟꯖꯩ꯫ ꯑꯗꯨꯒ ꯃꯔꯨꯑꯣꯏꯅ ꯑꯩꯅ ꯑꯄꯤꯜ ꯇꯧꯖꯅꯤꯡꯕꯗꯤ, ꯏꯝꯐꯥꯜ ꯃꯌꯣꯜ ꯂꯝꯗ ꯂꯩꯕꯤꯔꯤꯕ ꯑꯏꯕ ꯑꯏꯕꯤꯁꯤꯡꯅ ꯖꯤꯔꯤꯕꯥꯝꯒꯤ ꯑꯏꯕ ꯑꯏꯕꯤꯁꯤꯡ ꯈꯔ ꯁꯤꯟꯖꯔꯤꯕꯁꯦ ꯄꯨꯛꯅꯤꯡ ꯊꯧꯒꯠꯄꯤꯕ ꯑꯣꯏꯅ ꯅꯨꯡꯁꯤꯕꯤꯌꯨ ꯍꯥꯏꯖꯅꯤꯡꯏ꯫ ꯑꯗꯨꯒ ꯖꯤꯔꯤꯕꯥꯝꯗ ꯂꯩꯔꯤꯕ ꯑꯩꯈꯣꯏ ꯂꯥꯏꯔꯤꯛ ꯂꯥꯏꯁꯨ ꯍꯩꯔꯕ, ꯄꯩꯁꯥ ꯅꯨꯡꯁꯥ ꯃꯇꯤꯛ ꯆꯥꯅ ꯂꯩꯔꯕ ꯑꯣꯖꯥꯁꯤꯡꯅꯁꯨ ꯈꯨꯟꯅꯥꯏ ꯑꯃ ꯄꯥꯜꯂꯕꯗꯤ ꯁꯥꯍꯤꯇ꯭ꯌ ꯍꯥꯏꯕꯁꯤ ꯆꯪꯗꯕ ꯌꯥꯗꯕ ꯃꯆꯜ ꯑꯃꯅꯤꯅ, ꯖꯤꯔꯤꯕꯥꯝꯗ ꯁꯥꯍꯤꯇ꯭ꯌ ꯄꯔꯤꯁꯠ ꯍꯥꯏꯕꯁꯤ ꯍꯤꯡꯍꯟꯕꯗ ꯑꯗꯣꯝꯒꯤꯁꯨ ꯇꯦꯡꯋꯥꯡ ꯆꯥꯎꯅ ꯂꯩ ꯍꯥꯏꯕꯁꯤꯃ ꯑꯩ ꯃꯁꯤꯃꯁꯨ ꯑꯩ ꯖꯤꯔꯤꯕꯥꯝꯗ ꯂꯩꯔꯤꯕ ꯂꯥꯏꯔꯤꯛ ꯂꯥꯏꯁꯨ ꯍꯩꯔꯕ ꯏꯆꯤꯜ ꯏꯅꯥꯎ, ꯑꯗꯨꯒ ꯁꯦꯟ ꯊꯨꯝ ꯄꯥꯏꯔꯕ ꯏꯆꯤꯜ ꯏꯅꯥꯎꯁꯤꯡꯗꯁꯨ ꯑꯩ ꯍꯥꯏꯖꯅꯤꯡꯏ꯫ ꯑꯗꯨꯒ ꯁꯤ ꯋꯥꯐꯝ ꯃꯇꯦꯛꯁꯤ ꯊꯝꯖꯔꯒ ꯑꯩ ꯈ꯭ꯋꯥꯏ ꯄꯨꯝꯅꯃꯛ ꯑꯃꯨꯛ ꯍꯟꯅ ꯈꯨꯔꯨꯝꯖꯔꯤ꯫